ꯀꯔꯤ ꯕꯣꯔ ꯅꯤꯔꯝꯒꯦ ꯑꯝꯇ ꯍꯥꯏꯔꯝꯃꯣ꯫ ꯁꯤ ꯕꯣꯔ ꯅꯤꯕꯁꯤ꯫ ꯆꯤꯡꯒꯤꯁꯨ ꯅꯠꯇ꯭ꯔꯥ? ꯊꯨꯝ ꯌꯥꯛꯄꯗꯅ꯫ ꯃꯦꯒꯥꯖꯤꯟꯗ ꯂꯥꯛꯏꯅꯤ, ꯑꯩꯈꯣꯏꯒꯤ ꯍꯦꯗꯀ꯭ꯋꯥꯇꯔꯒꯤ ꯃꯦꯒꯥꯖꯤꯟꯗ꯫ ꯑꯗꯣ ꯄꯨꯖꯥꯒꯤ꯫ Hello, hi, good morning everyone. ꯑꯍꯥꯟꯕꯃꯛꯇꯗ ꯑꯩꯒꯤ ꯆꯦꯅꯦꯜꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯑꯩ ꯉꯁꯤ ꯑꯅꯧꯕ ꯚꯤꯗꯤꯑꯣ ꯑꯃ ꯄꯨꯗꯨꯅ ꯂꯥꯛꯆꯔꯤ꯫ ꯉꯁꯤ ꯕꯤꯁꯀꯔꯃ ꯄꯨꯖꯥꯅꯤ꯫ ꯕꯤꯁꯀꯔꯃ ꯄꯨꯖꯥꯒ ꯃꯔꯤ ꯂꯩꯅꯅ ꯉꯁꯤ ꯑꯩꯈꯣꯏꯒꯤ ꯀꯦꯝꯞꯇ ꯕꯤꯁꯀꯔꯃ ꯄꯨꯖꯥ ꯇꯧꯏ꯫ ꯑꯗꯣ ꯕꯤꯁꯀꯔꯃ ꯄꯨꯖꯥꯁꯦ ꯃꯐꯝ ꯑꯅꯤ ꯑꯍꯨꯝ ꯊꯣꯛꯅ ꯇꯧꯏ꯫ ꯑꯗꯣ ꯃꯐꯝꯁꯤꯡꯗꯣ ꯑꯩꯈꯣꯏ ꯆꯠꯂ ꯆꯠꯂꯒ ꯌꯦꯡꯍꯜꯂꯛꯀꯦ꯫ ꯀꯃꯥꯏꯅ ꯇꯧꯕ ꯍꯥꯏꯗꯣ ꯃꯌꯥꯝꯗ ꯁꯤꯌꯥꯔ ꯇꯧꯖꯒꯦ ꯍꯥꯏꯅ ꯑꯩ ꯑꯗꯨꯝ ꯚꯤꯗꯤꯑꯣꯁꯦ ꯊꯥꯒꯠꯄꯅꯦ꯫ ꯑꯗꯨꯝ ꯃꯦꯃꯣꯔꯤ ꯑꯣꯏꯅ ꯂꯩꯍꯧꯅꯕ ꯍꯥꯏꯅ꯫ ꯑꯗꯣ ꯕꯤꯁꯀꯔꯃ ꯄꯨꯖꯥꯁꯦ ꯉꯁꯤ ꯃꯦꯒꯥꯖꯤꯟ, ꯑꯩꯈꯣꯏꯒꯤ ꯅꯣꯡꯃꯩ ꯊꯝꯐꯝ, ꯑꯗꯨꯒ ꯃꯦꯒꯥꯖꯤꯟꯗ ꯑꯃ ꯇꯧꯔꯦ꯫ ꯑꯗꯩꯗꯤ ꯑꯩꯈꯣꯏꯒꯤ ꯒ꯭ꯔꯦꯁꯇ, ꯑꯩꯈꯣꯏꯒꯤ MTO grace, ꯑꯗꯨꯗ ꯑꯃ ꯇꯧꯔꯦ꯫ ꯑꯗꯣ ꯃꯌꯥꯝ ꯌꯦꯡꯍꯜꯂꯛꯀꯦ꯫ ꯚꯤꯗꯤꯑꯣꯗ ꯑꯣꯏꯅ ꯎꯠꯆꯔꯒꯦ ꯃꯌꯥꯝ꯫ ꯕꯤꯁꯀꯔꯃ ꯄꯨꯖꯥꯒꯤ ꯍꯧꯖꯤꯛ ꯑꯩꯈꯣꯏ ꯆꯠꯂꯒꯦ ꯍꯥꯏꯅ ꯇꯧꯔꯤ꯫ ꯃꯐꯝꯗ ꯌꯧꯔꯒ ꯀꯔꯤ ꯀꯃꯥꯏꯅ ꯇꯧꯕ ꯃꯌꯥꯝ ꯎꯠꯆꯔꯛꯀꯦ꯫ ꯁꯤꯗ ꯂꯩꯔꯦ ꯑꯩꯈꯣꯏ ꯕꯁꯟ, ꯃꯅꯤꯡꯗ ꯂꯩꯔꯦ ꯃꯟꯕꯤꯒꯤ, ꯁꯤꯅ ꯋꯥꯀꯣꯂꯣ꯫ ꯋꯥꯀꯠꯃꯂꯣ꯫ ꯑꯗꯨꯗꯤ ꯆꯠꯂꯁꯤꯀꯣ꯫ Let's go. ꯁꯤꯗ ꯂꯩꯔꯦꯁꯦ ꯑꯩꯈꯣꯏꯒꯤ ꯁꯤꯒ ꯗꯦꯀꯣꯔꯦꯁꯟ ꯇꯧꯅ ꯂꯩꯔꯦꯁꯦ꯫ ꯃꯟꯗꯤꯔꯁꯤꯗ ꯂꯩꯔꯦ꯫ ꯁꯤꯗ ꯑꯩꯈꯣꯏ ꯏꯃꯥꯟꯅꯕꯁꯤꯡ ꯂꯩꯔꯦ꯫ ꯁꯤꯅꯤ ꯕꯤꯁꯀꯔꯃ, ꯑꯩꯈꯣꯏꯒꯤ ꯁꯤ MTO ꯒ꯭ꯔꯦꯁꯀꯤ ꯕꯤꯁꯀꯔꯃ꯫ ꯏꯇꯥꯎꯕꯤ ꯑꯃ ꯁꯤꯗ ꯃꯥ ꯂꯥꯏ ꯈꯣꯏꯔꯝꯃꯤ꯫ ꯍꯧꯖꯤꯛ ꯂꯥꯏ ꯈꯣꯏꯔꯝꯕ ꯂꯣꯏꯅ ꯊꯣꯔꯛꯑꯦ꯫ ꯑꯗꯣ ꯍꯧꯖꯤꯛ ꯑꯩꯈꯣꯏ ꯈꯦꯆ꯭ꯔꯤ ꯑꯃꯨꯛ ꯆꯥꯔꯅꯤ꯫ ꯈꯦꯆ꯭ꯔꯤꯔꯣꯝꯗ ꯃꯌꯥꯝ ꯎꯠꯆꯔꯒꯦ꯫ ꯈꯦꯆ꯭ꯔꯤ ꯆꯥꯕꯁꯦ, ꯈꯦꯆ꯭ꯔꯤꯒꯤ ꯃꯍꯥꯎ ꯑꯃꯨꯛ ꯃꯌꯥꯝ ꯇꯪꯉꯒ ꯍꯥꯏꯔꯛꯑꯒꯦ꯫ ꯂꯥꯏ ꯄ꯭ꯔꯁꯥꯗꯅꯤꯀꯣ꯫ ꯑꯗꯣ ꯃꯌꯥꯝꯗ ꯎꯠꯆꯔꯒꯦ ꯍꯣꯔꯦꯟ ꯈꯦꯆ꯭ꯔꯤ ꯆꯥꯕꯒꯤ ꯃꯇꯥꯡꯁꯤꯗ꯫ ꯈꯦꯆ꯭ꯔꯤ꯫ ꯁꯤꯗ ꯈꯦꯆ꯭ꯔꯤ ꯂꯩꯔꯦ, ꯑꯩꯈꯣꯏꯒꯤ ꯃꯌꯥꯡꯒꯤ ꯈꯦꯆ꯭ꯔꯤ꯫ ꯁꯤꯗꯅ ꯑꯉꯧꯕ꯫ ꯃꯌꯥꯡ ꯈꯦꯆ꯭ꯔꯤ꯫ ꯁꯤꯒ ꯂꯕ꯭ꯔꯥ꯫ ꯂꯕ꯭ꯔꯥ, ꯕꯤꯀꯤ ꯆꯥꯔꯦ꯫ ꯕꯁꯟ, ꯁꯤꯗ꯫ ꯂꯥꯛꯑꯣꯏꯗ꯭ꯔꯅ? ꯃꯌꯥꯝꯁꯨ ꯂꯣꯏ ꯆꯥꯅꯔꯤ꯫ ꯈꯦꯆ꯭ꯔꯤ ꯃꯨꯛꯕꯥꯡ ꯑꯣꯏꯅ ꯇꯧꯔꯒꯦ ꯃꯌꯥꯝ꯫ ꯑꯩ ꯂꯥꯛꯄꯁꯦ? ꯍꯥ? ꯐꯠ ꯆꯦꯟꯊꯔꯦ꯫ ꯑꯩꯁꯨ ꯆꯦꯟꯊꯔꯦ ꯇꯧꯔꯤꯁꯦ꯫ खाली यूट्यूब में वीडियो बनाता है ना? खिचड़ी बहुत मजा आया। फॉलोअर्स? ꯇꯧꯋꯦ꯫ ꯉꯁꯤ ꯈꯦꯆꯤꯁꯦ ꯀꯃꯥꯏꯅ ꯇꯧꯋꯤ? ꯍꯥꯎꯕ꯭ꯔꯣ? ꯈꯪꯗꯦ꯫ ꯂꯥꯏ ꯄ꯭ꯔꯁꯥꯗꯅꯤ꯫ ꯍꯥꯎꯋꯦ, ꯑꯩꯈꯣꯏ ꯍꯥꯎꯇꯕ ꯂꯩꯇꯦ꯫ ꯍꯥꯎꯇ꯭ꯔꯁꯨ ꯍꯥꯎꯋꯦ, ꯆꯥ ꯇꯥꯕꯅꯤ꯫ ꯉꯁꯤꯗꯤ ꯈꯦꯆ꯭ꯔꯤ ꯃꯨꯛꯕꯥꯡ ꯑꯣꯏꯅ ꯇꯧꯔꯦ ꯃꯌꯥꯝ꯫ MT ꯕ꯭ꯔꯥꯟꯁꯀꯤ ꯑꯩꯈꯣꯏ ꯕꯤꯁꯀꯔꯃ ꯄꯨꯖꯥꯗꯒꯤ ꯑꯃꯨꯛ ꯂꯣꯏꯔ ꯊꯣꯔꯛꯑꯒ ꯍꯧꯖꯤꯛ ꯑꯩꯈꯣꯏ ꯃꯦꯒꯥꯖꯤꯟꯗ ꯑꯃꯨꯛ ꯆꯪꯉꯅꯤ꯫ ꯍꯧꯖꯤꯛ ꯃꯦꯒꯥꯖꯤꯟꯗ ꯀꯃꯥꯏꯅ ꯇꯧꯋꯦ ꯑꯗꯨ ꯃꯌꯥꯝ ꯌꯦꯡꯉꯦ꯫ ꯃꯦꯒꯥꯖꯤꯟ ꯍꯥꯏꯁꯦ ꯑꯩꯈꯣꯏꯒꯤ ꯅꯣꯡꯃꯩ, ꯑꯩꯈꯣꯏꯒꯤ ꯊꯝꯐꯝꯁꯦ, ꯈꯨꯠꯂꯥꯏ ꯊꯝꯐꯝꯁꯦ ꯃꯦꯒꯥꯖꯤꯟ ꯃꯅꯨꯡ ꯆꯪꯉꯦ꯫ ꯁꯤꯗ ꯑꯩꯈꯣꯏ ꯈꯨꯠꯂꯥꯏ ꯑꯃ ꯌꯦꯡꯍꯟꯒꯦ꯫ ꯈꯨꯠꯂꯥꯏꯁꯤꯅ ꯁꯤ ꯌꯦꯡꯉꯨꯁꯦ꯫ ꯁꯤꯗ ꯑꯩꯈꯣꯏꯒꯤ ꯗꯦꯀꯣꯔꯦꯁꯟꯁꯦ ꯁꯤꯅꯤꯁꯦ ꯃꯌꯥꯝ꯫ ꯗꯦꯀꯣꯔꯦꯁꯟꯁꯦ ꯌꯦꯡꯉꯨ꯫ ꯂꯩꯔꯦ ꯗꯦꯀꯣꯔꯦꯁꯟ꯫ ꯐꯣꯇꯣ ꯑꯝꯇ ꯐꯖꯅ ꯂꯧꯍꯧ꯫ ꯂꯧꯒꯦ, ꯂꯧꯒꯦ꯫ ꯐꯖꯅ ꯂꯧꯒꯦ꯫ ꯅꯪ ꯐꯖꯅ ꯚꯤꯗꯤꯑꯣ ꯂꯧꯔꯣ, ꯑꯗꯨ ꯂꯣꯏ ꯂꯧꯒꯦ꯫ ꯑꯗꯩꯗꯤ ꯑꯩꯈꯣꯏ ꯑꯃꯨꯛ ꯁꯤꯒ ꯄ꯭ꯔꯁꯥꯗ ꯆꯥꯅꯤ, ꯂꯥꯏꯒꯤ ꯍꯩꯔꯨꯛ꯫ ꯆꯠꯂꯁꯦ, ꯂꯥꯏꯒꯤ ꯍꯩꯔꯨꯛ ꯄ꯭ꯔꯁꯥꯗ ꯑꯣꯏꯅ ꯁꯤꯒ ꯐꯝꯃꯒ ꯆꯥꯊꯔꯒꯦ꯫ ꯁꯤ ꯍꯧꯖꯤꯛ ꯈꯤꯔ ꯄꯨꯔꯛꯑꯦ꯫ ꯈꯤꯔ ꯄꯨꯔꯛꯑ ꯃꯇꯨꯡꯗ ꯁꯤꯗ ꯁꯤ ꯄ꯭ꯔꯁꯥꯗ ꯂꯥꯛꯑꯦ꯫ ꯁꯤꯗ ꯍꯩꯔꯨꯛ ꯂꯩꯔꯦ꯫ ꯁꯤꯗꯅ ꯈꯤꯔ꯫ ꯑꯩꯈꯣꯏ MT ꯕ꯭ꯔꯥꯟꯁꯇ ꯆꯠꯂꯨꯔꯕ ꯃꯇꯨꯡꯗ ꯈꯦꯆꯤ ꯆꯥꯔꯒ ꯍꯜꯂꯛꯑ ꯃꯇꯨꯡꯗ ꯁꯤꯗ ꯑꯃꯨꯛ ꯃꯦꯒꯥꯖꯤꯟꯗ ꯑꯃꯨꯛ ꯈꯤꯔ ꯑꯣꯏꯅ ꯆꯥꯔꯦ꯫ ꯑꯗꯩꯗꯤ ꯃꯨꯛ ꯑꯁꯪꯕꯗꯣ, ꯑꯗꯩꯗꯤ ꯑꯦꯄꯜ, ꯂꯐꯣꯏ, ꯑꯗꯒꯤ ꯊꯕꯤ ꯂꯩꯔꯦ, ꯑꯗꯨꯒꯩꯗꯤ ꯆꯨ ꯂꯩꯔꯦ꯫ ꯑꯗꯩ ꯁꯤ ꯀꯩ, ꯁꯤꯁꯤꯅ ꯑꯩꯈꯣꯏꯒꯤ ꯆꯦꯔꯤ ꯑꯉꯥꯡꯕꯗꯣ, ꯁꯤ ꯂꯩꯔꯦ꯫ ꯁꯤ ꯑꯩꯈꯣꯏ ꯂꯥꯏꯒꯤ ꯍꯩꯔꯨꯛꯅꯤ꯫ ꯁꯤꯗꯅ ꯈꯤꯔ ꯂꯩꯔꯦ꯫ ꯈꯤꯔꯁꯦ, ꯁꯤ ꯑꯩ ꯃꯍꯥꯎ ꯇꯪꯗ꯭ꯔꯤ꯫ ꯆꯨꯁꯤꯁꯨ ꯑꯩꯈꯣꯏꯒꯤ ꯀꯩꯅꯣꯒꯤ ꯆꯨꯗꯣ ꯅꯠꯇꯦꯅꯦ, ꯄ꯭ꯂꯦꯟꯒꯤ ꯆꯨꯗꯣ ꯅꯠꯇꯦꯅꯦ, ꯆꯤꯡꯒꯤ ꯆꯨꯅꯦ꯫ ꯆꯤꯡꯒꯤ ꯆꯨ ꯅꯠꯇ꯭ꯔꯥ? ꯊꯨꯝꯃꯦ ꯐꯖꯅ꯫ ꯊꯨꯝꯕ꯭ꯔꯥ? ꯇꯪꯒꯦ꯫ ꯌꯥꯏ, ꯈꯤꯔꯁꯦ ꯍꯥꯎꯋꯦ꯫ ꯑꯗꯣ ꯃꯣꯏ ꯃꯥꯏ ꯆꯦꯔꯤꯁꯦ ꯑꯃꯨꯛ ꯆꯥꯁꯦ꯫ ꯌꯥꯝ ꯃꯑꯣꯡ ꯇꯥꯅ ꯀꯩꯅꯣ ꯇꯧꯏ꯫ ꯌꯥꯝ ꯃꯑꯣꯡ ꯌꯥꯝ ꯊꯤ ꯍꯥꯎꯔꯦ, ꯏꯇꯥꯎ꯫ ꯏꯇꯥꯎꯕꯤ꯫ ꯏꯇꯥꯎ꯫ ꯈꯤꯔꯒꯤ ꯃꯔꯝꯗ꯫ ꯔꯣꯁ ꯂꯩ, ꯔꯣꯁ ꯂꯩ ꯃꯣꯏꯁꯦ꯫ ꯍꯣꯏ, ꯏꯇꯥꯎ ꯌꯥꯝ ꯍꯥꯎꯅ ꯆꯥꯔꯤ, ꯃꯥ ꯍꯥꯎꯋꯦ ꯍꯥꯏꯔꯤ꯫ ꯄꯦꯜꯂꯦ, ꯏꯇꯥꯎ꯫ ꯑꯩꯈꯣꯏ ꯍꯥꯟꯅ ꯂꯥꯛꯑꯦ, ꯃꯥ ꯊꯦꯡꯉꯦ ꯂꯥꯛꯄꯗ꯫ ꯄꯨꯡ ꯁꯥ ꯂꯥꯛꯄ꯫ ꯃꯥ ꯇꯨꯝꯃꯨꯔꯦ꯫ ꯃꯥ ꯇꯨꯝꯃꯨꯔꯦ, ꯑꯗꯣ꯫ ꯉꯥꯛꯇꯪ ꯇꯨꯝꯃꯨꯔꯦ, ꯍꯧꯒꯠꯂꯦ꯫ ꯑꯗꯣ ꯏꯇꯥꯎ, ꯎꯏꯔꯤ ꯎꯏꯔꯤ꯫ ꯅꯪ ꯑꯩꯈꯣꯏꯒꯤ MT ꯕ꯭ꯔꯥꯟꯁꯀꯤ ꯄꯨꯖꯥ ꯇꯧꯕ ꯃꯐꯝꯗꯨꯒ ꯅꯪ ꯀꯥꯏ ꯃꯥꯡꯉꯨꯒꯦ ꯅꯪ? ꯑꯗꯨꯒ ꯑꯩꯈꯣꯏ ꯊꯤ ꯐꯪꯗꯦꯅ꯫ ꯑꯗꯨꯒ ꯈꯪꯗꯦ꯫ ꯏꯇꯥꯎ, ꯏꯇꯥꯎ, ꯑꯩ ꯅꯉꯣꯟꯗ ꯋꯥ ꯑꯝꯇ ꯍꯪꯒꯦꯀꯣ꯫ ꯔꯤꯀ꯭ꯋꯦꯁ ꯑꯣꯏꯅ, ꯍꯥꯏꯗꯤ ꯅꯪ ꯁꯤꯗꯩꯁꯤꯗ ꯂꯥꯏ ꯈꯣꯏꯔꯝꯃꯝꯃꯤꯁꯦ, ꯕꯤꯁꯀꯔꯃ ꯄꯨꯖꯥ ꯈꯣꯏꯔꯝꯃꯤꯁꯦ, ꯏꯇꯥꯎ ꯀꯔꯤ ꯕꯣꯔ ꯅꯤꯔꯝꯒꯦ ꯑꯝꯇ ꯍꯥꯏꯔꯝꯃꯣ꯫ ꯁꯤ ꯕꯣꯔ ꯅꯤꯕꯁꯤꯗꯤꯀꯣ ꯃꯌꯥꯝꯗ ꯍꯥꯏꯗꯣꯛꯅꯗꯦ꯫ ꯍꯥꯏꯗꯣꯛꯅꯗꯦ, ꯑꯗꯨ ꯑꯣꯏꯔꯁꯨ ꯀꯩꯅꯣ ꯑꯣꯏꯅ ꯍꯥꯏꯐꯦꯠꯇꯪ ꯎꯄꯥꯏꯒ ꯄꯥꯏꯅꯤ ꯏꯅꯥꯛꯇꯤ꯫ कौन है ये लोग? कहाँ से आते हैं ये? ꯑꯩꯈꯣꯏ ꯍꯧꯖꯤꯛ ꯑꯃꯨꯛꯀ ꯑꯃꯨꯛ ꯈꯤꯔꯁꯦ ꯆꯥꯔ ꯃꯇꯨꯡꯗ ꯑꯃꯨꯛꯀ ꯑꯃꯒ ꯑꯃꯨꯛ ꯄꯨ ꯂꯥꯛꯑꯦ꯫ ꯑꯗꯣ ꯃꯌꯥꯝ ꯃꯌꯥꯝꯀꯣ, ꯑꯩꯈꯣꯏꯅ ꯊꯋꯥꯏ ꯇꯥꯅ ꯈꯤꯔꯁꯦ ꯆꯥꯕꯁꯨ ꯌꯥꯝꯅ ꯎꯕꯗ ꯍꯥꯎꯕꯒꯤ ꯑꯩꯈꯣꯏ ꯑꯃꯨꯛꯀ ꯑꯃꯨꯛ, ꯍꯥꯏꯗꯤ ꯈꯤꯔꯁꯦ ꯑꯃꯨꯛꯀ ꯑꯣꯔꯗꯔ ꯇꯧꯕꯅꯤ꯫ ꯏꯇꯥꯎ, ꯈꯤꯔꯁꯦ ꯀꯃꯥꯏꯅ ꯇꯧꯋꯦ? ꯏꯇꯥꯎꯁꯦ ꯍꯟꯗꯛ ꯀꯤꯁꯃꯤꯁꯁꯨ ꯌꯥꯎꯔꯝꯃꯦ, ꯏꯇꯥꯎ꯫ ꯑꯃꯁꯦ ꯉꯥꯗꯤ ꯌꯦꯡꯉꯨꯅꯦ, ꯌꯦꯡꯉꯨꯅꯦ꯫ ꯌꯦꯡꯉꯨꯅꯦ꯫ ꯏꯇꯥꯎ ꯕꯤꯚꯁꯟ, ꯍꯥꯎꯕ꯭ꯔꯥ ꯈꯤꯔꯁꯦ? ꯑꯩꯈꯣꯏ ꯍꯧꯖꯤꯛ ꯏꯇꯥꯎ, ꯑꯜꯃꯟꯁꯨ ꯌꯥꯎꯔꯦ꯫ ꯃꯦꯒꯖꯤꯟꯗ ꯂꯥꯛꯏꯅꯤ, ꯑꯩꯈꯣꯏꯒꯤ ꯍꯦꯗꯀ꯭ꯋꯥꯔꯇꯔꯒꯤ ꯃꯦꯒꯖꯤꯟꯗ꯫ ꯑꯗꯣ ꯄꯨꯖꯥꯒꯤ, ꯕꯤꯁꯀꯔꯃ ꯄꯨꯖꯥꯒꯤ ꯂꯥꯏꯁꯨ ꯈꯣꯏꯔꯝꯃꯦ, ꯍꯧꯖꯤꯛ ꯑꯩꯈꯣꯏ ꯄ꯭ꯔꯁꯥꯗ ꯆꯥꯔꯤ꯫ ꯑꯗꯣ ꯂꯥꯏꯗꯒꯤ ꯅꯪꯅ ꯈꯣꯏꯔꯝꯃꯤꯕ ꯕꯣꯔꯁꯦ ꯑꯩꯅ ꯍꯪꯕꯅꯤ, ꯅꯪ ꯀꯔꯤꯝ ꯍꯥꯏꯗꯦꯕ ꯕꯣꯔꯁꯦ꯫ ꯕꯣꯔ ꯍꯥꯏꯗꯣꯛꯄ ꯌꯥꯗꯦ, ꯍꯥꯏꯗꯣꯛꯑꯗꯤ ꯅꯤꯡ ꯊꯨꯡꯅꯗꯦ꯫ ꯑꯣ, ꯑꯣꯀꯦ ꯕ꯭ꯔꯣ꯫ ꯐꯔꯦ, ꯑꯗꯣ ꯃꯌꯥꯝ ꯑꯩꯈꯣꯏ ꯍꯧꯖꯤꯛ ꯆꯥꯈꯤꯒꯦ, ꯀꯣꯟꯅ ꯑꯃꯨꯛ ꯊꯦꯡꯅꯁꯤ ꯚꯤꯗꯤꯑꯣꯗ꯫ Thank you. ꯁꯔꯥꯡꯉꯦ, ꯁꯔꯥꯡꯉꯦ꯫ ꯁꯔꯥꯡꯉꯦ꯫ ꯁꯔꯥꯡꯉꯦ ꯑꯗꯨꯝ ꯇꯧꯔꯣ, ꯁꯔꯥꯡꯉꯦ꯫ Please, please, bro, please. Please. ꯁꯔꯥꯡꯉꯦ, ꯁꯔꯥꯡꯉꯦ꯫ ꯅꯪ ꯅꯁꯛ ꯎꯗꯦ꯫ ꯅꯪ ꯅꯁꯛ ꯎꯞꯁꯤ ꯁꯤꯠꯂꯦ꯫ ꯁꯔꯥꯡꯉꯦ ꯑꯗꯨꯝ ꯇꯧꯔꯣ꯫ ꯀꯩꯅꯣ ꯌꯧꯔꯦ, ꯏꯕꯣ꯫ ꯉꯁꯤꯒꯤꯗꯤ ꯚꯤꯗꯤꯑꯣ ꯃꯇꯥꯡ ꯑꯁꯤꯗ ꯂꯣꯏꯖꯔꯦ꯫ ꯊꯦꯡꯅꯁꯤ ꯅꯦꯛꯁ ꯚꯤꯗꯤꯑꯣꯗ꯫ Thank you.